ꯁ꯭ꯀꯣꯂꯔꯁꯤꯞ ꯊꯥꯕꯒꯤ ꯚꯦꯔꯤꯐꯤꯀꯦꯁꯟ ꯇꯧꯕꯗ ꯃꯍꯩꯔꯣꯏꯁꯤꯡꯗꯒꯤ ꯅꯝꯊꯥꯛ ꯇꯧꯔꯒ ꯁꯦꯜ ꯂꯧꯔꯦ꯫ ꯂꯧꯐꯝꯗꯤ ꯊꯣꯛꯇꯦ, ꯑꯋꯥꯃꯜ ꯑꯣꯏꯅ ꯁꯦꯜ ꯈꯔ ꯂꯧꯕꯅꯦ꯫ DMUꯒꯤ ꯏꯝꯄ꯭ꯂꯣꯌꯤ ꯑꯃ꯫ ꯁꯦꯟꯊꯣꯛ ꯂꯝꯕꯤ ꯑꯃ ꯐꯥꯎꯕ ꯂꯩꯖꯗ꯭ꯔꯤꯕ ꯑꯍꯜ ꯂꯃꯟꯁꯤꯡꯗꯒꯤ ꯅꯤꯔꯒ ꯃꯍꯩ ꯇꯝꯖꯔꯤꯕ ꯃꯍꯩꯔꯣꯏꯁꯤꯡꯅ ꯄꯣꯁ ꯃꯦꯇ꯭ꯔꯤꯛ ꯁ꯭ꯀꯣꯂꯔꯁꯤꯞ 2023-24ꯒꯤ ꯏꯟꯁꯇꯤꯇ꯭ꯌꯨꯁꯅꯦꯜ ꯚꯦꯔꯤꯐꯤꯀꯦꯁꯟ ꯇꯧꯕ ꯂꯥꯛꯄ ꯃꯍꯩꯔꯣꯏꯁꯤꯡꯗꯒꯤ DM ꯌꯨꯅꯤꯚꯔꯁꯤꯇꯤꯒꯤ ꯁ꯭ꯇꯥꯐ ꯈꯔꯅ ꯅꯝꯊꯥꯛ ꯇꯧꯔꯒ ꯁꯦꯜ ꯂꯧꯔꯦ꯫ ꯃꯍꯩꯔꯣꯏꯁꯤꯡꯗꯒꯤ ꯅꯝꯊꯥꯛ ꯇꯧꯔꯒ ꯁꯦꯜ ꯂꯧꯔꯦ ꯍꯥꯏꯕ ꯋꯥꯀꯠ ꯂꯥꯛꯄꯗꯒꯤ ꯃꯗꯨꯕꯨ ꯀꯗꯥꯏ ꯐꯥꯎꯕ ꯆꯨꯝꯕꯒꯦ ꯍꯥꯏꯕ ꯊꯤꯖꯤꯟꯕ ꯆꯠꯂꯨꯕꯗ, DM ꯌꯨꯅꯤꯚꯔꯁꯤꯇꯤꯒꯤ A blockꯇ ꯊꯕꯛ ꯇꯧꯔꯤꯕ ꯁ꯭ꯇꯥꯐꯁꯤꯡꯅ ꯃꯍꯩꯔꯣꯏ ꯑꯃꯃꯝꯗꯒꯤ ꯂꯨꯄꯥ 100 100 ꯂꯧꯔꯝꯕ ꯊꯦꯡꯅꯈꯤ꯫ ꯀꯔꯤꯒꯤ ꯁꯦꯜ ꯂꯧꯔꯤꯕꯅꯣ ꯍꯪꯂꯨꯕꯗ, ꯁ꯭ꯇꯥꯐ ꯑꯗꯨꯅ ꯁꯦꯜ ꯂꯧꯐꯝꯗꯤ ꯊꯣꯛꯇꯕꯅꯤ, ꯑꯗꯨꯕꯨ ꯑꯋꯥꯃꯜ ꯑꯣꯏꯅ ꯈꯔ ꯈꯔ ꯂꯧꯕꯅꯤ ꯍꯥꯏꯅ ꯈꯪꯄ꯭ꯔꯦꯛ ꯈꯪꯕ ꯋꯥꯐꯝ ꯐꯣꯡꯗꯣꯔꯛꯂꯦ꯫ ꯁ꯭ꯀꯣꯂꯔꯁꯤꯞ ꯑꯦꯄ꯭ꯂꯥꯏ ꯇꯧꯔꯤꯕ ꯃꯍꯩꯔꯣꯏꯁꯤꯡꯒꯤ ꯄꯦꯔꯦꯟꯠꯁ ꯈꯔꯅ ꯄꯥꯎꯆꯦ ꯑꯁꯤꯗ ꯍꯥꯏ, ꯃꯃꯥꯡ ꯆꯍꯤꯒꯤ ꯃꯦ 3ꯗꯒꯤ ꯊꯣꯛꯂꯛꯂꯤꯕ ꯏꯔꯥꯡ ꯑꯁꯤꯅ ꯃꯔꯝ ꯑꯣꯏꯔꯒ ꯁꯨꯐꯝ ꯅꯣꯝꯐꯝ ꯈꯪꯗꯅ ꯀꯛꯉꯥꯎꯅꯗꯨꯅ ꯑꯃꯗꯤ ꯃꯤꯑꯣꯏ ꯆꯥ ꯀꯌꯥꯅ ꯂꯥꯟꯖꯦꯟꯅꯗꯨꯅ ꯔꯤꯂꯤꯐ ꯀꯦꯝꯞꯁꯤꯡꯗ ꯂꯩꯗꯨꯅ ꯑꯋꯥꯕ ꯈꯥꯡꯗꯨꯅ ꯂꯩꯔꯤꯕ ꯃꯇꯝꯅꯤ꯫ ꯁ꯭ꯀꯣꯂꯔꯁꯤꯞ ꯑꯦꯄ꯭ꯂꯥꯏ ꯇꯧꯔꯤꯕ ꯑꯁꯤꯗ ꯔꯤꯂꯤꯐ ꯀꯦꯝꯞꯇ ꯂꯩꯔꯤꯕ ꯃꯍꯩꯔꯣꯏ ꯀꯌꯥ ꯑꯃꯁꯨ ꯌꯥꯎꯔꯤꯕꯅꯤ꯫ ꯑꯁꯤꯒꯨꯝꯕ ꯑꯋꯥꯕꯒꯤ ꯃꯇꯝ ꯑꯁꯤꯗ ꯂꯥꯏꯔꯤꯛ ꯂꯥꯏꯁꯨ ꯇꯝꯅꯕ ꯍꯣꯠꯅꯕꯗ ꯃꯇꯦꯡ ꯈꯔꯗ ꯑꯣꯏꯔꯕꯗꯤ ꯐꯒꯅꯤ ꯈꯟꯅꯗꯨꯅ ꯁ꯭ꯀꯣꯂꯔꯁꯤꯞ ꯑꯁꯤ ꯐꯪꯅꯅꯕ ꯍꯣꯠꯅꯔꯤꯕꯅꯤ꯫ ꯑꯗꯨꯕꯨ ꯃꯍꯩꯔꯣꯏꯁꯤꯡꯒꯤ ꯏꯃꯨꯡ ꯃꯅꯨꯡꯅ ꯊꯦꯡꯅꯔꯤꯕ ꯑꯋꯥꯕ ꯈꯨꯗꯣꯡꯆꯥꯗꯕ ꯑꯃꯗꯤ ꯂꯩꯇ ꯂꯥꯏꯔꯕ ꯀꯔꯤꯃꯠꯇ ꯎꯕꯤꯗꯅ ꯃꯍꯩꯔꯣꯏ ꯑꯃꯃꯝꯗꯒꯤ ꯂꯨꯄꯥ 100 100 ꯂꯧꯕ ꯍꯥꯏꯕꯁꯤ ꯇꯁꯦꯡꯅ ꯃꯔꯝ ꯌꯥꯝꯅ ꯆꯥꯗꯦ꯫ DM ꯌꯨꯅꯤꯚꯔꯁꯤꯇꯤꯗ ꯇꯝꯂꯤꯕ ꯃꯍꯩꯔꯣꯏꯁꯤꯡꯒꯤ ꯃꯅꯨꯡꯗ ꯆꯥꯎꯔꯥꯛꯅ ꯃꯍꯩꯔꯣꯏ 600ꯇꯒꯤ 700 ꯐꯥꯎꯕꯅ ꯄꯣꯁ ꯃꯦꯇ꯭ꯔꯤꯛ ꯁ꯭ꯀꯣꯂꯔꯁꯤꯞꯀꯤꯗꯃꯛ ꯑꯦꯄ꯭ꯂꯥꯏ ꯇꯧꯔꯦ꯫ ꯃꯍꯩꯔꯣꯏꯁꯤꯡ ꯑꯁꯤꯗꯒꯤ ꯂꯨꯄꯥ 100 100 ꯂꯧꯔꯕꯗꯤ ꯆꯥꯎꯔꯥꯛꯅ ꯂꯨꯄꯥ 60,000ꯗꯒꯤꯅ 70,000 ꯐꯥꯎꯕ ꯃꯍꯩꯔꯣꯏꯁꯤꯡꯗꯒꯤ ꯌꯥꯝꯅ ꯂꯥꯏꯅ ꯈꯣꯝꯒꯠꯇꯨꯅ ꯁꯦꯜ ꯇꯥꯟꯕ ꯍꯥꯏꯕꯗꯨ ꯑꯣꯏꯔꯦ꯫ ꯃꯍꯩꯔꯣꯏ 600 700ꯀꯤ ꯗꯣꯀꯨꯃꯦꯟꯠꯁꯤꯡ ꯚꯦꯔꯤꯐꯤꯀꯦꯁꯟ ꯇꯧꯕ ꯍꯥꯏꯕꯁꯤꯁꯨ ꯑꯔꯥꯏꯕ ꯊꯕꯛ ꯑꯃꯗꯤ ꯅꯠꯇꯦ ꯍꯥꯏꯕ ꯈꯪꯉꯦ꯫ ꯑꯗꯨꯕꯨ ꯃꯗꯨꯒꯨꯝꯕ ꯊꯕꯛ ꯇꯧꯅꯕꯒꯤꯗꯃꯛ ꯁ꯭ꯇꯥꯐꯁꯤꯡ ꯑꯗꯨ ꯌꯨꯅꯤꯚꯔꯁꯤꯇꯤꯅ ꯊꯕꯛ ꯍꯥꯞꯇꯨꯅ ꯊꯝꯂꯤꯕꯅꯤ꯫ ꯑꯋꯥꯕ ꯃꯇꯝ ꯑꯁꯤꯗ ꯃꯍꯩꯔꯣꯏꯁꯤꯡꯗꯒꯤ ꯁ꯭ꯀꯣꯂꯔꯁꯤꯞꯀꯤꯗꯃꯛ ꯚꯦꯔꯤꯐꯤꯀꯦꯁꯟ ꯇꯧꯕꯗ ꯂꯨꯄꯥ 100 100 ꯂꯧꯕꯒꯤ ꯊꯧꯑꯣꯡ ꯑꯁꯤ ꯌꯥꯅꯤꯡꯗꯦ꯫ ꯃꯍꯩꯔꯣꯏꯁꯤꯡꯗꯒꯤ ꯁꯦꯜ ꯂꯧꯔꯤꯕ ꯑꯁꯤꯒꯤ ꯔꯤꯁꯤꯞꯅꯆꯤꯡꯕꯁꯨ ꯃꯍꯩꯔꯣꯏꯁꯤꯡꯗ ꯄꯤꯔꯛꯄ ꯂꯩꯇꯦ꯫ ꯃꯔꯝ ꯑꯗꯨꯅ ꯍꯤꯔꯝ ꯑꯁꯤꯒꯤ ꯃꯇꯥꯡꯗ ꯃꯔꯤ ꯂꯩꯅꯕꯁꯤꯡꯅ ꯌꯦꯡꯁꯤꯟꯕꯤꯌꯨ꯫ ꯂꯣꯏꯅꯅ ꯁ꯭ꯀꯣꯂꯔꯁꯤꯞ ꯑꯁꯤ ꯈꯛꯀꯤ ꯋꯥ ꯅꯠꯇꯅ ꯃꯍꯩꯔꯣꯏꯁꯤꯡꯒꯤ ꯇꯉꯥꯏꯐꯗꯕ ꯗꯣꯀꯨꯃꯦꯟꯠꯁꯤꯡ ꯂꯧꯊꯣꯛ ꯂꯧꯁꯤꯟ ꯇꯧꯕꯗ ꯃꯔꯝ ꯆꯥꯗꯅ ꯆꯠꯅꯕꯤ ꯑꯃꯒꯨꯝꯅ ꯁꯦꯜ ꯂꯧꯕꯒꯤ ꯊꯕꯛ ꯆꯠꯊꯔꯤꯕ ꯑꯁꯤ ꯌꯦꯡꯁꯤꯟꯅꯕ ꯑꯈꯟꯅꯕ ꯊꯧꯔꯥꯡ ꯊꯧꯁꯤꯜ ꯄꯥꯏꯈꯠꯍꯟꯅꯤꯡꯏ ꯍꯥꯏꯅꯁꯨ ꯐꯣꯡꯗꯣꯔꯛꯈꯤ꯫ ꯄꯦꯔꯦꯟꯠꯁꯤꯡꯅ ꯐꯣꯡꯗꯣꯔꯛꯈꯤꯕ ꯋꯥꯐꯝ ꯑꯗꯨꯒꯤ ꯃꯇꯨꯡ ꯏꯟꯅ ꯄꯥꯎꯆꯦ ꯑꯁꯤꯅ ꯍꯤꯔꯝ ꯑꯁꯤꯒꯤ ꯃꯇꯥꯡꯗ DM ꯌꯨꯅꯤꯚꯔꯁꯤꯇꯤꯒꯤ A ꯕ꯭ꯂꯣꯛꯇ ꯆꯠꯇꯨꯅ ꯄꯣꯁ ꯃꯦꯇ꯭ꯔꯤꯛꯀꯤ ꯍꯧꯖꯤꯛ ꯍꯧꯖꯤꯛ ꯚꯦꯔꯤꯐꯤꯀꯦꯁꯟ ꯇꯧꯔꯤꯕ ꯁ꯭ꯇꯥꯐꯁꯤꯡ ꯑꯗꯨꯒ ꯎꯅꯗꯨꯅ ꯋꯥꯔꯤ ꯁꯥꯟꯅꯈꯤ꯫ ꯋꯥꯔꯤ ꯁꯥꯟꯅꯔꯨꯕ ꯑꯗꯨꯗ ꯁ꯭ꯇꯥꯐꯁꯤꯡ ꯑꯗꯨꯅ ꯍꯥꯏ, ꯚꯦꯔꯤꯐꯤꯀꯦꯁꯟꯒꯤꯗꯃꯛ ꯃꯍꯩꯔꯣꯏꯁꯤꯡꯗꯒꯤ ꯂꯨꯄꯥ 100 100 ꯂꯧꯔꯤꯕ ꯑꯁꯤ ꯁ꯭ꯇꯥꯐ ꯌꯥꯝꯗꯕ ꯑꯃꯗꯤ ꯑꯍꯦꯟꯕ ꯁ꯭ꯇꯥꯐ ꯔꯤ-ꯑꯦꯡꯒꯦꯖ ꯇꯧꯗꯨꯅ ꯊꯕꯛ ꯁꯨꯍꯜꯂꯤꯕ ꯑꯁꯤꯒꯤ ꯃꯦꯅꯦꯖ ꯇꯧꯕ ꯉꯝꯅꯕ ꯂꯧꯕꯅꯤ꯫ ꯃꯍꯩꯔꯣꯏꯁꯤꯡꯗꯒꯤ ꯂꯨꯄꯥ 100 100 ꯂꯧꯔꯤꯕ ꯑꯁꯤꯒꯤ ꯔꯤꯁꯤꯞꯅꯆꯤꯡꯕ ꯄꯤꯗ꯭ꯔꯕꯁꯨ ꯔꯦꯖꯤꯁꯇꯔꯗꯤ ꯃꯦꯟꯇꯦꯟ ꯇꯧꯏ꯫ ꯚꯦꯔꯤꯐꯤꯀꯦꯁꯟ ꯇꯧꯕꯒꯤ ꯊꯕꯛ ꯑꯁꯤ ꯌꯥꯝꯅ ꯑꯔꯥꯏꯕ ꯊꯕꯛ ꯑꯃꯁꯨ ꯅꯠꯇꯦ꯫ ꯀꯔꯤꯒꯨꯝꯕ ꯃꯍꯩꯔꯣꯏꯁꯤꯡꯅ ꯊꯥꯖꯤꯜꯂꯛꯂꯤꯕ ꯗꯣꯀꯨꯃꯦꯟꯠꯁꯤꯡ ꯑꯗꯨ ꯐꯖꯅ ꯌꯦꯡꯍꯧꯗ꯭ꯔꯕꯗꯤ ꯁ꯭ꯀꯣꯂꯔꯁꯤꯞ ꯐꯪꯕ ꯋꯥꯒꯗꯧꯔꯤꯕꯅꯤ꯫ ꯃꯍꯩꯔꯣꯏꯁꯤꯡꯅ ꯂꯥꯟꯅ ꯗꯣꯀꯨꯃꯦꯟꯠ ꯊꯥꯖꯤꯜꯂꯝꯂꯕꯁꯨ ꯐꯣꯟ ꯇꯧꯗꯨꯅ ꯑꯃꯨꯛ ꯁꯦꯝꯗꯣꯛꯍꯜꯂꯤꯕꯅꯤ꯫ ꯗꯣꯀꯨꯃꯦꯟꯠ ꯊꯥꯖꯤꯜꯂꯛꯄ ꯃꯇꯝꯗ ꯂꯥꯟꯅ ꯊꯥꯖꯤꯜꯂꯛꯄ ꯀꯌꯥ ꯑꯃꯁꯨ ꯌꯥꯎꯔꯝꯗꯕ ꯅꯠꯇꯦ꯫ ꯃꯗꯨ ꯄꯨꯝꯅꯃꯛ ꯆꯦꯛ ꯇꯧꯕ ꯍꯥꯏꯕꯁꯤ ꯑꯔꯥꯏꯕ ꯑꯃ ꯅꯠꯇꯦ꯫ ꯑꯋꯥꯕꯁꯤꯡ ꯑꯁꯤ ꯄꯦꯔꯦꯟꯠꯁꯤꯡꯅꯁꯨ ꯈꯔꯗꯤ ꯎꯕꯤꯐꯝ ꯊꯣꯛꯄꯅꯤ ꯍꯥꯏꯅ ꯐꯣꯡꯗꯣꯔꯛꯈꯤ꯫ ꯄꯟꯕ ꯌꯥꯕꯗꯤ, Ministry of Social Justice and Empowerment, Government of Indiaꯒꯤ ꯃꯤꯠꯌꯦꯡ ꯃꯈꯥꯗ ꯂꯥꯏꯔꯕꯒꯤ ꯄꯟꯈꯩ ꯃꯈꯥꯗ ꯂꯩꯕ ꯑꯃꯗꯤ ꯃꯤꯃꯥꯟꯅꯗ꯭ꯔꯕ ꯃꯍꯩꯔꯣꯏꯁꯤꯡꯒꯤꯗꯃꯛ ꯑꯈꯟꯅꯅ ꯄꯥꯏꯈꯠꯄ ꯅꯦꯁꯅꯦꯜ ꯁ꯭ꯀꯣꯂꯔꯁꯤꯞꯀꯤ ꯃꯅꯨꯡ ꯆꯟꯅ ꯄ꯭ꯔꯤ ꯃꯦꯇ꯭ꯔꯤꯛ ꯑꯃꯗꯤ ꯄꯣꯁ ꯃꯦꯇ꯭ꯔꯤꯛꯀꯤ ꯑꯣꯏꯅ ꯃꯍꯩꯔꯣꯏꯁꯤꯡꯗ ꯁ꯭ꯀꯣꯂꯔꯁꯤꯞ ꯑꯁꯤ ꯂꯩꯉꯥꯛꯅ ꯄꯤꯕꯅꯤ꯫